ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯚꯤꯌꯨꯋꯔꯁꯤꯡꯕꯨ ꯄꯣꯝꯕꯤ ꯆꯤꯂꯥꯒꯤ ꯆꯦꯅꯦꯜꯅ ꯇꯔꯥꯝꯅ ꯑꯣꯛꯆꯔꯤ. ꯉꯁꯤꯗꯤ ꯑꯩ ꯇꯨꯔꯦꯟꯗ ꯀꯣꯏꯕ ꯂꯥꯛꯏꯅꯤ ꯃꯌꯥꯝ. ꯍꯥꯏ ꯃꯌꯥꯝ, ꯉꯁꯤꯗꯤ ꯑꯩꯈꯣꯏꯒꯤ ꯇꯨꯔꯦꯟ ꯃꯄꯥꯟꯗꯒꯤ ꯁꯨꯝ ꯀꯣꯏꯕ ꯊꯣꯛꯂꯛꯄꯅꯤ. ꯍꯥꯏꯗꯤ ꯃꯐꯝꯁꯤꯒꯤ ꯐꯖꯕꯁꯦ ꯁꯨꯝ ꯑꯩ ꯈꯔ ꯁꯤꯌꯥꯔ ꯇꯧꯖꯒꯦꯅ ꯂꯥꯛꯇꯕꯁꯨ ꯀꯨꯏꯔꯦꯅ ꯑꯩꯈꯣꯏꯒꯤ ꯇꯨꯔꯦꯟ ꯃꯄꯥꯟꯁꯤꯗ ꯆꯦꯜꯂꯤꯕ ꯇꯨꯔꯦꯟꯁꯤ ꯌꯦꯡꯕꯤꯌꯨ. ꯑꯁꯤꯁꯦ ꯑꯩꯈꯣꯏꯒꯤ ꯈꯨꯒꯥ ꯇꯨꯔꯦꯟꯅꯤ. ꯌꯦꯡꯕꯤꯌꯨ ꯃꯌꯥꯝ, ꯃꯐꯝꯁꯤꯒꯤ ꯑꯀꯣꯏꯕꯒꯤ ꯐꯖꯕꯁꯦ ꯃꯌꯥꯝꯁꯨ ꯁꯣꯏꯗꯅꯃꯛꯀꯤ ꯌꯦꯡꯅꯤꯡꯉꯝꯒꯅꯤꯅ ꯈꯜꯂꯤ. ꯃꯌꯥꯝ ꯎꯠꯆꯔꯛꯀꯦ, ꯌꯦꯡꯕꯤꯌꯨ. ꯃꯌꯥꯝꯅ ꯁꯨꯝ ꯑꯩꯈꯣꯏꯒꯤ ꯅ꯭ꯌꯨ ꯏꯌꯥꯔꯒꯤ ꯕꯥꯏꯒꯤ ꯀꯣ ꯑꯩꯈꯣꯏꯒꯤ ꯃꯌꯥꯝ ꯄꯨꯟꯅ ꯑꯩꯈꯣꯏꯒꯤ ꯄꯤꯛꯅꯤꯛ ꯇꯧꯕ ꯌꯥꯕ, ꯆꯥꯛ ꯆꯥꯅꯕ ꯌꯥꯔꯕ ꯑꯗꯨꯒꯨꯝꯕ ꯍꯥꯏꯗꯤ ꯈꯨꯗꯣꯡ ꯆꯥꯔꯕ ꯃꯐꯝ ꯑꯃꯈꯛꯅꯤ. ꯃꯐꯝꯁꯤꯗꯤ ꯌꯥꯝ ꯐꯖꯕꯅꯤ. ꯃꯌꯥꯝ ꯌꯦꯡꯕꯤꯌꯨ. ꯑꯗꯁꯨ ꯍꯪꯒꯥꯝ ꯃꯄꯥꯟꯒ ꯌꯥꯝ ꯁꯥꯠꯂꯤ ꯇꯧꯔꯤꯁꯦ. ꯍꯪꯒꯥꯝꯒ ꯌꯥꯝ ꯊꯥꯕ ꯃꯥꯜꯂꯦ. ꯃꯌꯥꯝ ꯁꯨꯝ ꯐꯖꯕꯅꯦ ꯁ꯭ꯋꯥꯏꯒꯤ ꯃꯐꯝꯁꯤꯡꯁꯦ. ꯑꯗꯨꯒ ꯁꯨꯝ ꯀꯩ ꯍꯥꯏꯅꯤ, ꯅ꯭ꯌꯨ ꯏꯌꯥꯔꯒꯤ ꯕꯥꯏꯒꯤ ꯑꯗꯒꯤ ꯌꯥꯎꯁꯪꯒꯤ ꯃꯌꯥꯝꯒꯤ ꯑꯩꯈꯣꯏꯒꯤ ꯄꯤꯛꯅꯤꯛ ꯂꯥꯛꯑꯒ ꯑꯩꯈꯣꯏꯒꯤ ꯃꯐꯝꯁꯤꯗ ꯆꯥꯛ ꯏꯁꯤꯡꯒ ꯊꯣꯡꯉꯒ ꯑꯗꯨꯃꯥꯏꯅ ꯆꯥꯕ ꯌꯥꯕ, ꯐꯖꯅ ꯑꯗꯨꯝ ꯂꯥꯡꯃꯤꯟꯅꯕ ꯌꯥꯕ, ꯌꯦꯡꯕ ꯌꯥꯕ ꯃꯐꯝꯅꯤ ꯍꯥꯏꯇꯥꯔꯦꯀꯣ. ꯑꯩꯈꯣꯏꯒꯤ ꯑꯗꯨꯝ ꯊꯥꯏꯅꯗꯒꯤꯁꯨ ꯁꯨꯝ ꯕꯥꯏꯒꯤ ꯅ꯭ꯌꯨ ꯏꯌꯥꯔꯒꯤ ꯑꯗꯨꯃꯥꯏꯅ ꯃꯌꯥꯝꯒꯁꯦ ꯄꯨꯟꯅ ꯂꯥꯛꯑꯒ ꯆꯥꯛ ꯏꯁꯤꯡ ꯊꯣꯡꯗꯅ ꯆꯥꯗꯅ ꯈꯣꯠꯇꯅ ꯑꯗꯨꯝ ꯐꯖꯅ ꯇꯧꯅꯔꯝꯃꯤ. ꯍꯧꯖꯤꯛꯄꯨꯗꯤ ꯈꯤꯇꯪ ꯃꯁꯤꯡꯕꯨꯗꯤ ꯍꯟꯊꯔꯦ. ꯌꯦꯡꯕꯤꯌꯨ ꯃꯌꯥꯝ, ꯇꯨ ꯁꯤꯗ ꯑꯩꯈꯣꯏꯒꯤ ꯍꯪꯒꯥꯝ ꯃꯄꯥꯟ ꯁꯥꯔꯦ. ꯌꯦꯡꯕꯤꯌꯨ. ꯇꯨ ꯑꯩꯗꯤ ꯎꯕꯗ ꯏꯁꯩ ꯑꯗꯨꯝ ꯁꯛꯅꯤꯡꯉꯦ ꯇꯧꯔꯤꯁꯦ. ꯁꯛꯇꯣꯛꯑꯒꯦꯗꯣ. ꯍꯧꯖꯤꯛꯀꯤ ꯍꯪꯒꯥꯝ ꯃꯄꯥꯟ ꯁꯛꯍꯧꯕꯗꯣ, ꯑꯗꯨ ꯎꯔꯒ ꯑꯩꯗꯤ ꯏꯁꯩ ꯑꯗꯨꯝ ꯁꯛꯅꯤꯡꯕꯅꯤ ꯇꯧꯔꯤꯁꯦ. ꯑꯗꯣ ꯄꯛꯇ꯭ꯔꯕ ꯑꯩꯅ ꯇꯧꯔꯤꯁꯦ. ꯑꯗꯣ ꯃꯌꯥꯝ, ꯃꯇꯦꯛ ꯑꯃꯇꯪꯗꯤ ꯉꯪꯖꯔꯛꯀꯦꯀꯣ. ꯄꯛꯇ꯭ꯔꯁꯨ ꯄꯛꯇꯅ ꯑꯗꯨꯝ ꯇꯥꯃꯤꯟꯅꯁꯤ ꯃꯌꯥꯝ. ꯌꯦꯡꯕꯤꯌꯨ ꯃꯌꯥꯝ, ꯁꯤꯗꯁꯨ ꯂꯐꯨꯒ ꯃꯌꯥꯝ ꯊꯥ ꯂꯩꯔꯝꯃꯦ. ꯍꯩꯃꯥ, ꯂꯐꯣꯏꯒꯁꯨ ꯄꯥꯜꯂꯝꯃꯦ. ꯑꯗꯨꯕꯨ ꯑꯩꯗꯤ ꯍꯦꯛꯑꯔꯣꯏ, ꯑꯩ ꯍꯨꯔꯥꯟꯕꯒꯤ ꯊꯕꯛ ꯇꯣꯛꯑꯕꯅꯤꯅ. ꯌꯦꯡꯕꯤꯌꯨ. ꯇꯣ ꯑꯗ ꯂꯐꯣꯏꯒ ꯄꯥꯜꯂꯤꯁꯦ, ꯂꯐꯨꯒ ꯃꯌꯥꯝ ꯊꯥ ꯂꯩꯔꯝꯃꯦ ꯇꯨꯔꯦꯟ ꯃꯄꯥꯟꯁꯤꯗ. ꯑꯩꯗꯤ ꯈꯪꯍꯧꯗꯤꯌꯦ. ꯐꯖꯗ꯭ꯔ ꯌꯦꯡꯉꯨ ꯇꯨ ꯃꯌꯥꯝ, ꯌꯦꯡꯕꯤꯌꯨ. ꯂꯐꯨꯒ ꯐꯖꯅ ꯑꯗꯨꯝ ꯊꯥ ꯂꯩꯔꯝꯃꯦ ꯇꯨꯔꯦꯟ ꯃꯄꯥꯟ ꯁ꯭ꯋꯥꯏꯁꯤꯗ. ꯂꯐꯣꯏꯒꯁꯨ ꯌꯥꯟꯊꯔꯝꯃꯦ. ꯑꯗꯨꯕꯨ ꯑꯩꯗꯤ ꯃꯅꯥꯛꯇ ꯆꯪꯁꯤꯟꯖꯔꯔꯣꯏ. ꯃꯤꯅ ꯎꯔꯒ ꯐꯖꯗ꯭ꯔꯦ. ꯍꯥꯏꯗꯤ ꯂꯐꯣꯏꯁꯤ ꯂꯩꯔꯝꯗ꯭ꯔꯒ ꯑꯩ ꯑꯃꯨꯛ ꯊꯤ ꯂꯥꯛꯀꯅꯤ ꯃꯄꯨꯗꯨꯅ. ꯑꯗꯨꯅ ꯌꯥꯝ ꯅꯛꯁꯜꯂꯗꯤ ꯑꯩ ꯅꯝꯖꯔꯔꯣꯏ. ꯑꯗꯣ ꯑꯇꯩꯁꯨ ꯎꯠꯆꯔꯛꯀꯦ. ꯇꯨ ꯑꯗ ꯑꯩꯈꯣꯏꯒꯤ ꯊꯣꯡ ꯑꯃ ꯂꯩꯔꯦ. ꯊꯣꯡ ꯑꯁꯤ ꯑꯩ ꯍꯥꯏꯐꯦꯠꯇꯪ ꯃꯅꯥꯛꯇ ꯅꯛꯁꯜꯂꯒ ꯅꯝꯖꯔꯛꯀꯦ. ꯃꯌꯥꯝ ꯌꯦꯡꯃꯤꯟꯅꯁꯤ. ꯑꯗꯨꯒ ꯌꯦꯡꯕꯤꯌꯨ ꯃꯌꯥꯝ, ꯊꯣꯡꯁꯤꯒꯤ ꯃꯈꯥꯗ ꯆꯦꯜꯂꯤꯕ ꯏꯁꯤꯡ ꯑꯁꯤ ꯃꯌꯥꯝ ꯃꯤꯠꯌꯦꯡ ꯇꯥꯕꯤꯌꯨ. ꯑꯩꯈꯣꯏꯒꯤ ꯆꯥꯛ ꯏꯁꯤꯡ ꯆꯥꯅꯕ ꯈꯣꯠꯅꯕ ꯈ꯭ꯋꯥꯏꯗꯒꯤ ꯅꯨꯡꯉꯥꯏꯕ ꯃꯐꯝꯅꯤ ꯍꯥꯏꯇꯥꯔꯦ ꯁꯤꯒꯤ ꯃꯐꯝꯁꯤꯁꯨ. ꯌꯦꯡꯉꯤꯉꯩꯒꯤꯁꯨ ꯄꯦꯟꯕ ꯅꯥꯏꯗꯕ ꯑꯩꯈꯣꯏꯒꯤ ꯁꯥꯏꯇꯣꯟꯒꯤ ꯃꯐꯝꯅꯤ. ꯃꯌꯥꯝꯒꯤ ꯅ꯭ꯌꯨ ꯏꯌꯥꯔꯒꯤ ꯕꯥꯏꯒꯤ ꯆꯥꯛ ꯆꯥꯅꯕ ꯌꯥꯔꯕ ꯑꯗꯨꯒꯨꯝꯕ ꯃꯐꯝꯅꯤ, ꯅꯨꯡꯉꯥꯏꯕ. ꯑꯗꯣ ꯃꯌꯥꯝ, ꯉꯁꯤꯒꯤꯗꯤ ꯚꯤꯗꯤꯑꯣ ꯑꯁꯤ ꯑꯩ ꯃꯇꯥꯡ ꯑꯁꯤꯗ ꯂꯣꯏꯁꯤꯟꯖꯔꯒꯦ. ꯑꯗꯨꯒ ꯉꯁꯤꯒꯤ ꯑꯩꯒꯤ ꯄꯛꯇ꯭ꯔꯕ ꯚꯤꯗꯤꯑꯣ ꯑꯁꯤ ꯀꯃꯥꯏꯅ ꯇꯧꯏ ꯍꯥꯏꯕꯗꯣ ꯃꯌꯥꯝ ꯀꯃꯦꯟ ꯑꯣꯏꯅ ꯐꯣꯡꯗꯣꯛꯄꯤꯔꯛꯑꯁꯨ ꯌꯥꯏ. ꯑꯗꯨꯒ ꯃꯌꯥꯝꯅ ꯑꯩꯒꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ. ꯑꯗꯨꯒ ꯑꯅꯧꯕ ꯚꯤꯌꯨꯋꯔꯁꯤꯡ ꯑꯣꯏꯔꯒꯅ ꯁꯕꯁꯀ꯭ꯔꯥꯏꯕ ꯇꯧꯕꯁꯦ ꯁꯨꯡꯀꯥꯎꯕꯤꯒꯅꯨ. ꯑꯗꯨꯒ ꯃꯌꯥꯝꯅ ꯀꯃꯦꯟ ꯄꯤꯕꯤꯔꯛꯄ ꯃꯇꯝꯗ
ꯑꯊꯤꯕ ꯄꯛꯇꯕ ꯀꯃꯦꯟꯗꯤ ꯊꯝꯕꯤꯔꯝꯒꯅꯨ ꯃꯁꯤ ꯍꯥꯏꯖꯔꯒ ꯑꯩ ꯉꯁꯤꯒꯤ ꯚꯤꯗꯤꯑꯣ ꯑꯁꯤ ꯂꯣꯏꯁꯤꯟꯖꯔꯒꯦ ꯃꯌꯥꯝ ꯃꯊꯪꯒꯤ ꯕ꯭ꯂꯣꯛꯇ ꯑꯃꯨꯛ ꯊꯦꯡꯅꯔꯁꯤ ꯒꯨꯗ ꯕꯥꯏ